ꯁꯤꯁꯦ ꯍꯨꯛꯁꯤꯜꯂꯨꯕ꯫ ꯅꯍꯥꯟ ꯆꯤꯐ ꯃꯤꯅꯤꯁꯇꯔꯅ ꯏꯃꯥꯒꯤ ꯍꯨꯛꯁꯦ ꯁꯦꯒꯥꯏꯔꯦ, ꯃꯣꯏꯒꯤ SPꯗ ꯁꯤꯟꯕꯤꯌꯨ ꯍꯥꯏꯕꯗꯣ꯫ ꯍꯣꯏ, ꯑꯗꯨꯅꯦ꯫ ꯅꯨꯃꯤꯠ ꯀꯌꯥꯅꯤ ꯂꯩꯔꯒ ꯉꯁꯤꯁꯦ ꯇꯥꯡ 27ꯅꯤꯀꯣ, ꯖꯅꯋꯥꯔꯤꯒꯤ꯫ ꯉꯁꯤꯁꯦ ꯁꯤꯜꯂꯛꯑꯕꯣ ꯏꯃꯥꯁꯦ? ꯍꯣꯏ, ꯍꯣꯏ, ꯁꯤꯜꯂꯛꯑꯦ ꯏꯕꯨꯡꯉꯣ꯫ ꯍꯦꯜꯂꯣ ꯏꯆꯤꯟ ꯏꯅꯥꯎ ꯃꯌꯥꯝ, ꯈꯨꯔꯨꯝꯖꯔꯤ ꯏꯆꯤꯟ ꯏꯅꯥꯎ ꯃꯌꯥꯝ ꯄꯨꯝꯅꯃꯛꯄꯨ꯫ ꯅꯍꯥꯟꯋꯥꯏ ꯚꯥꯏꯔꯦꯜ ꯆꯠꯄꯤ ꯏꯃꯥ, ꯑꯍꯥꯟꯕ ꯃꯅꯤꯄꯨꯔ ꯂꯝꯗꯝꯗ ꯑꯣꯇꯣ ꯊꯧꯕꯤ ꯏꯃꯥ, ꯏꯝꯐꯥꯜ ꯏꯁꯀꯤ ꯄꯨꯂꯤꯁꯅ ꯃꯍꯥꯛꯀꯤ ꯑꯣꯇꯣ ꯑꯗꯨꯒꯤ ꯍꯨꯛ ꯂꯥꯊꯤꯅ ꯀꯟꯕꯗꯒꯤ ꯁꯦꯒꯥꯏꯈꯤꯕ ꯑꯗꯨ ꯃꯍꯥꯛꯅ ꯃꯅꯤꯄꯨꯔ ꯑꯣꯅꯔꯦꯕꯜ ꯄꯥꯕꯨꯡ ꯕꯤꯔꯦꯟꯗ ꯋꯥꯀꯠꯄꯗꯒꯤ ꯄꯥꯕꯨꯡ ꯕꯤꯔꯦꯟꯅ ꯏꯝꯐꯥꯜ ꯏꯁꯀꯤ ꯏꯟꯁꯄꯦꯛꯇꯔꯗ ꯅꯨꯃꯤꯠ 5ꯅꯤꯒꯤ ꯃꯅꯨꯡꯗ ꯃꯍꯥꯛꯀꯤ ꯑꯣꯇꯣ ꯑꯗꯨꯒꯤ ꯍꯨꯛ ꯑꯗꯨ ꯁꯤꯟꯕꯤꯅꯕ ꯍꯥꯏꯗꯨꯅ ꯄ꯭ꯔꯣꯃꯤꯁ ꯇꯧꯈꯤꯕꯗꯨ ꯉꯔꯥꯡꯗꯤ ꯐꯨꯜꯐꯤꯜ ꯑꯣꯏꯈ꯭ꯔꯦ꯫ ꯑꯗꯣ ꯃꯌꯥꯝꯁꯨ ꯎꯕꯤꯔꯝꯕ ꯌꯥꯏ꯫ ꯑꯗꯣ ꯏꯆꯤꯟ ꯏꯅꯥꯎ ꯃꯌꯥꯝ ꯌꯦꯡꯃꯤꯟꯅꯁꯤꯀꯣ꯫ ꯌꯥꯝ ꯅꯨꯡꯁꯤ ꯏꯃꯥꯁꯦ, ꯏꯃꯥꯁꯤꯒꯤ ꯃꯇꯧꯁꯦ꯫ ꯑꯁꯨꯝꯅ ꯃꯅꯤꯄꯨꯔꯗ ꯑꯁꯨꯝꯅ ꯊꯧꯅꯥ ꯐꯕꯤ ꯏꯃꯥ, ꯁꯦꯟ ꯇꯥꯟꯕ ꯍꯥꯏꯕꯁꯦ ꯀꯩꯁꯨ ꯑꯔꯥꯏꯕꯗꯤ ꯅꯠꯇꯦꯀꯣ꯫ ꯑꯗꯨꯕꯨ ꯑꯦꯅꯤ ꯄ꯭ꯂꯦꯠꯐꯣꯝꯗ ꯅꯨꯄꯤ ꯑꯣꯏꯕꯤ ꯏꯃꯥꯁꯤꯡꯅꯁꯨ ꯅꯨꯄꯥꯗꯒꯤ ꯍꯦꯟꯕ ꯅꯠꯇꯦꯕꯀꯣ꯫ ꯑꯗꯨꯅ ꯌꯥꯝ ꯅꯨꯡꯁꯤ ꯏꯃꯥꯁꯤꯅ ꯊꯧꯅꯥ ꯐꯗꯨꯅ ꯃꯍꯥꯛꯅ ꯊꯣꯛꯂꯛꯇꯨꯅ ꯑꯣꯇꯣ ꯊꯧꯔꯤꯕꯁꯦ꯫ ꯏꯆꯤꯟ ꯏꯅꯥꯎ ꯃꯌꯥꯝ, ꯑꯍꯥꯟꯕꯗ ꯚꯤꯗꯤꯑꯣꯁꯤ ꯌꯦꯡꯃꯤꯟꯅꯁꯤꯀꯣ꯫ ꯃꯍꯥꯛꯅ ꯄꯥꯕꯨꯡ ꯕꯤꯔꯦꯟꯗ ꯋꯥꯀꯠꯈꯤꯕ ꯑꯗꯨ, ꯑꯗꯨꯗꯤ ꯌꯦꯡꯃꯤꯟꯅꯁꯤ ꯑꯍꯥꯟꯕꯗ꯫ ꯑꯩ ꯑꯣꯇꯣꯁꯦ ꯄꯨꯂꯤꯁꯅꯁꯨ ꯆꯩ ꯀꯟꯅ ꯈꯥꯡꯉꯝꯗꯦ꯫ ꯂꯣꯏꯅ ꯁꯦꯒꯥꯏꯔꯦ ꯑꯣꯇꯣꯁꯦ꯫ ꯃꯅꯤꯄꯨꯔ ꯏꯍꯥꯟ ꯍꯥꯟꯅ ꯑꯣꯇꯣ ꯊꯧꯕꯅꯦ꯫ ꯑꯗꯣ ꯑꯩ ꯆꯪꯕ ꯀꯥꯟꯗꯅꯦ ꯄꯨꯂꯤꯁꯅ ꯆꯩꯅ ꯀꯟꯅ ꯇꯥꯜꯂꯦ꯫ ꯉꯁꯤꯗꯒꯤꯅꯦ ꯑꯩꯒꯤ ꯃꯤꯡ ꯂꯧ꯫ ꯍꯦꯛ ꯐꯨꯕ ꯄꯨꯂꯤꯁꯇꯣ ꯃꯀꯣꯛꯇꯣ ꯀꯥꯏꯒꯦ꯫ ꯑꯩ ꯏꯝꯐꯥꯜ ꯏꯁꯀꯤ SP ꯀꯥꯏ ꯂꯩ? ꯅꯪꯁꯦ ꯁꯤꯒꯨꯝꯕ ꯅꯨꯄꯤ ꯑꯃꯅ ꯑꯁꯨꯛ ꯀꯟꯅ ꯍꯣꯠꯅꯔꯒ ꯑꯣꯇꯣ ꯊꯧꯕꯗ ꯅꯣꯏ ꯆꯦꯛ ꯇꯧꯕꯁꯤꯡꯅ ꯒꯥꯔꯤꯗ ꯈꯔ ꯐꯨ ꯑꯃ ꯇꯧ, ꯍꯨꯠ ꯐꯥꯎ ꯁꯦꯒꯥꯏꯔꯦ ꯍꯥꯏꯁꯦ꯫ ꯁꯦ, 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 ꯍꯨꯠ ꯅꯪ ꯍꯨꯠꯇꯣ, ꯅꯪꯒꯤ ꯍꯨꯠꯇꯣ SPꯅ ꯂꯩꯔꯦ꯫ ꯑꯃ ꯂꯩꯕꯤꯌꯨ, ꯁꯤꯟꯕꯤꯌꯨ꯫ ꯑꯩꯈꯣꯏ ꯌꯥꯝ ꯆꯪꯉꯣꯏꯕ ꯀꯩꯁꯨ꯫ ꯌꯥꯅꯤ, ꯌꯥꯅꯤ꯫ ꯍꯟꯗꯛꯇꯤ ꯅꯪꯒꯤ ꯍꯤꯡꯅꯕ ꯑꯃꯁꯨ ꯁꯤꯟꯒꯦ꯫ ꯑꯩꯈꯣꯏꯒꯤ ꯀꯩꯅꯣꯒꯤ ꯋꯥꯟ ꯐꯦꯃꯤꯂꯤ ꯋꯥꯟ ꯂꯥꯏꯚꯂꯤꯍꯨꯗꯀꯤ ꯂꯩꯗꯅ, ꯒꯣꯖꯦꯟ, ꯑꯠꯆꯥ, ꯋꯥꯟ ꯐꯦꯃꯤꯂꯤ ꯋꯥꯟ ꯂꯥꯏꯚꯂꯤꯍꯨꯗ ꯃꯥꯒꯤ ꯀꯔꯤ ꯇꯧꯕ ꯌꯥꯒꯦ ꯑꯗꯨ ꯌꯦꯡꯉꯣ꯫ ꯂꯥꯈ 10ꯒꯤ꯫ ꯑꯗꯣ ꯍꯧꯖꯤꯛꯀꯤ ꯑꯣꯏꯅ ꯅꯪꯒꯤ ꯍꯨꯠ ꯁꯦꯒꯥꯏꯕꯗꯣ, SPꯅ ꯑꯃ ꯇꯨꯔꯅꯤ꯫ ꯍꯨꯛ ꯇꯨꯕꯗꯣ ꯅꯨꯃꯤꯠ 5ꯅꯤ ꯃꯅꯨꯡꯗ, ꯅꯨꯃꯤꯠ 5ꯅꯤ ꯃꯇꯨꯡꯗ ꯑꯩ ꯅꯉꯣꯟ ꯍꯪꯉꯛꯀꯅꯤ꯫ ꯑꯗꯨ ꯀꯥꯟꯗ ꯅꯪ ꯄꯥꯜꯂꯦ ꯀꯥꯟꯗ ꯐꯣꯇꯣ ꯀꯥꯞꯄꯛꯎꯀꯣ꯫ ꯁꯨ ꯑꯗꯒꯤ ꯐꯝꯅꯕ ꯁꯤꯠꯁꯨ꯫ ꯍꯣꯏ, ꯃꯥꯏ ꯁꯤꯟꯖꯔꯅꯤ SPꯅ꯫ ꯀꯣ? ꯌꯥꯔꯦꯀꯣ? ꯑꯗꯨꯒ ꯌꯥꯝ ꯅꯨꯡꯁꯤꯗ꯭ꯔꯣ ꯏꯆꯤꯟ ꯏꯅꯥꯎ ꯃꯌꯥꯝ, ꯏꯃꯥꯁꯤꯒꯤ ꯃꯇꯧꯁꯦ? ꯑꯗꯨꯗꯤ ꯍꯧꯖꯤꯛ ꯏꯝꯐꯥꯜ ꯏꯁꯀꯤ ꯏꯟꯁꯄꯦꯛꯇꯔ Th ꯔꯣꯕꯤꯟꯗ꯭ꯔꯣ ꯂꯨꯋꯥꯡꯅ ꯏꯃꯥꯁꯤꯒꯤ ꯃꯐꯝꯗ ꯁꯦꯜ ꯑꯣꯏꯅ ꯈꯨꯠ ꯁꯤꯟꯅꯈꯤꯕ ꯑꯗꯨ ꯎꯠꯆꯔꯛꯀꯦ꯫ ꯏꯆꯤꯟ ꯏꯅꯥꯎ ꯃꯌꯥꯝ, ꯑꯗꯨꯗꯤ ꯌꯦꯡꯃꯤꯟꯅꯁꯤꯀꯣ꯫ ꯑꯩꯅ ꯉꯁꯤ ꯃꯇꯦꯡ ꯄꯥꯡꯖꯔꯤꯕꯁꯦ ꯑꯩꯈꯣꯏꯒꯤ ꯃꯤꯌꯥꯝꯅ ꯍꯦꯟꯅ ꯈꯪꯅꯔꯕ ꯏꯃꯥ ꯂꯥꯏꯕꯤ ꯍꯤꯡꯅꯕꯒꯤ ꯂꯥꯟꯐꯝꯗ ꯏꯀꯥꯏ ꯏꯀꯤ ꯊꯥꯗꯣꯛꯑꯒ ꯅꯨꯄꯥ ꯑꯩꯈꯣꯏꯅ ꯇꯧꯕ ꯉꯝꯕ ꯈꯨꯗꯤꯡꯃꯛ ꯅꯨꯄꯤ ꯑꯩꯈꯣꯏꯁꯨ ꯉꯝꯒꯅꯤ ꯍꯥꯏꯔꯒ ꯃꯅꯤꯄꯨꯔꯒꯤ ꯑꯍꯥꯟꯕ ꯑꯣꯇꯣ ꯃꯌꯥꯝ ꯄꯦꯁꯦꯟꯖꯔ ꯑꯣꯏꯅ ꯆꯦꯜꯂꯒ ꯂꯥꯛꯈꯤꯕ ꯏꯃꯥꯗꯨꯅꯤ꯫ ꯑꯗꯣ ꯏꯃꯥ ꯊꯝꯖꯅꯤꯡꯕ ꯋꯥꯐꯝꯗꯤ ꯉꯁꯤꯒꯤ ꯏꯃꯥꯅ ꯁꯨꯃꯥꯏꯅ ꯆꯠꯄꯗ ꯑꯩꯈꯣꯏꯒꯤ ꯇ꯭ꯔꯥꯐꯤꯛꯅ ꯆꯪꯕ ꯌꯥꯗꯕ, ꯄꯨꯂꯤꯁꯅ ꯆꯪꯕ ꯌꯥꯗꯕ ꯖꯒꯥ ꯍꯥꯏꯕꯗꯣ ꯏꯔꯦꯟꯖꯅ ꯋꯥꯍꯩ ꯋꯥꯇꯥꯗ ꯍꯥꯏꯔꯒ ꯇꯧꯍꯟꯕꯤꯕ, ꯑꯗꯨ ꯅꯠꯇꯕꯤꯗ ꯑꯩꯈꯣꯏꯒꯤ ꯌꯣꯠꯆꯩꯗ, ꯌꯣꯠꯆꯩ, ꯌꯨꯄꯤ ꯍꯥꯏꯕ ꯅꯠꯇ꯭ꯔꯣ ꯏꯃꯥ? ꯌꯨꯄꯤ ꯍꯥꯞꯄꯒ ꯍꯨꯛꯇ ꯍꯦꯛ ꯀꯟꯕ ꯒꯥꯔꯤ ꯇꯧꯕ ꯑꯁꯨꯝꯕꯁꯨ ꯇꯧꯍꯟꯖꯅꯤꯡꯗꯦ꯫ ꯑꯗꯣ ꯑꯗꯨꯃꯥꯏꯅꯁꯨ ꯇꯧꯕꯤꯗꯅꯕ ꯃꯌꯥꯝꯗ ꯁꯦꯀ꯭ꯌꯨꯔꯤꯇꯤ ꯄꯥꯔꯁꯣꯅꯦꯜꯁꯤꯡꯗ ꯑꯩꯍꯥꯛꯅ ꯊꯝꯖꯔꯤ꯫ ꯑꯗꯨꯒ ꯉꯁꯤ ꯑꯩꯈꯣꯏꯒꯤ ꯑꯣꯅꯔꯦꯕꯜ CM ꯁꯥꯔꯒꯤ ꯒꯥꯏꯗꯦꯟꯁꯀꯤ ꯃꯈꯥꯗ SP ꯁꯥꯔꯅ ꯏꯟꯁꯇ꯭ꯔꯛꯁꯟ ꯇꯧꯔꯒ ꯑꯩꯅ ꯏꯃꯥꯁꯤꯒꯤ ꯍꯨꯛꯁꯤꯒꯤ ꯁꯦꯝꯕꯒꯤ ꯃꯇꯦꯡ ꯄꯥꯡꯖꯕꯅꯤ꯫ ꯑꯗꯨꯒ ꯃꯇꯨꯡꯗꯁꯨ ꯁꯦꯀ꯭ꯌꯨꯔꯤꯇꯤ ꯄꯥꯔꯁꯟꯁꯤꯡꯅ ꯑꯩꯈꯣꯏꯒꯤ ꯂꯩꯔꯤꯕ ꯈꯨꯗꯤꯡꯃꯛꯁꯦ ꯍꯦꯟ ꯇꯨ ꯃꯥꯎꯠꯀꯤ ꯍꯤꯡꯅꯕ ꯂꯥꯟꯐꯝꯗ ꯂꯥꯛꯄ ꯉꯥꯛꯇꯅꯤ꯫ ꯃꯁꯤꯅ ꯀꯅꯥꯒꯨꯝꯕꯁꯨ ꯁꯣꯔꯣꯛ ꯂꯝꯖꯥꯎꯗ ꯊꯣꯛꯑꯒ ꯑꯁꯨꯃꯥꯏꯅ ꯀꯩꯁꯨ ꯇꯥꯅꯤꯡꯕ ꯅꯠꯇꯦ꯫ ꯅꯣꯡꯖꯨ ꯅꯨꯡꯁꯥ ꯑꯍꯤꯡ ꯃꯁꯥ ꯆꯠꯂꯤꯕ ꯃꯌꯥꯝꯁꯦ ꯍꯤꯡꯅꯕ ꯂꯥꯟꯐꯝꯅꯤ꯫ ꯑꯗꯨꯅ ꯏꯔꯦꯟꯖꯅ ꯋꯥꯍꯩ ꯐꯖꯕ ꯀꯌꯥ ꯍꯥꯏꯔꯒ ꯃꯌꯥꯝ ꯇꯧꯕꯤꯅꯕꯁꯨ ꯃꯌꯥꯝꯗ ꯑꯩꯅ ꯑꯄꯤꯜ ꯇꯧꯖꯔꯤ꯫ ꯑꯗꯣ ꯃꯁꯤꯗ ꯑꯩꯍꯥꯛꯅ ꯄꯥꯝꯖꯔꯤꯕ, ꯑꯩꯍꯥꯛꯁꯤꯅ ꯏꯝꯐꯥꯜ ꯏꯁꯀꯤ ꯏꯟꯁꯄꯦꯛꯇꯔ ꯔꯣꯕꯤꯟꯗ꯭ꯔꯣ ꯕ꯭ꯔꯥꯎꯟ, ꯇ꯭ꯔꯥꯐꯤꯛ OCꯅꯤ꯫ ꯑꯗꯣ ꯃꯤꯌꯥꯝꯗ, ꯁꯦꯀ꯭ꯌꯨꯔꯤꯇꯤ ꯄꯥꯔꯁꯣꯅꯦꯜꯁꯤꯡꯗ ꯑꯁꯨꯝꯕ ꯋꯥꯍꯩ ꯋꯥꯇꯥ ꯇꯧꯔꯒ ꯇꯧꯕꯤꯌꯨ꯫ ꯏꯃꯥꯒꯤ ꯄꯨꯛꯅꯤꯡ, ꯏꯃꯥꯗ ꯅꯠꯇꯅ ꯏꯃꯥꯒꯨꯝꯕ ꯀꯌꯥ ꯊꯣꯛꯄꯤꯔꯛꯂꯒ ꯁꯨꯃꯥꯏꯅ ꯅꯨꯄꯥ ꯑꯃꯅ ꯇꯧꯕ ꯉꯝꯕ ꯈꯨꯗꯤꯡꯃꯛ ꯅꯨꯄꯤ ꯃꯈꯣꯏꯁꯨ ꯇꯧꯕ ꯉꯝꯃꯤ ꯍꯥꯏꯕꯗꯨ ꯎꯠꯄꯗ ꯑꯩꯈꯣꯏꯅ ꯃꯣꯔꯦꯜ ꯁꯄꯣꯔꯠ ꯇꯧꯕꯤꯁꯤ ꯍꯥꯏꯅ ꯃꯌꯥꯝꯗ ꯑꯩ ꯊꯝꯖꯔꯤ꯫ ꯏꯆꯤꯟ ꯏꯅꯥꯎ ꯃꯌꯥꯝꯁꯨ ꯎꯕꯤꯔꯦ, ꯍꯧꯖꯤꯛ ꯏꯃꯥꯁꯤꯒꯤ ꯑꯣꯛꯇꯣ ꯑꯁꯤꯒꯤ ꯍꯨꯛ ꯑꯁꯤ ꯁꯤꯜꯂ ꯃꯇꯨꯡꯗ ꯏꯃꯥꯁꯤꯅ ꯐꯣꯡꯗꯣꯔꯛꯄ ꯋꯥꯐꯝ ꯌꯥꯝ ꯅꯨꯡꯁꯤꯗꯨꯅ ꯏꯝꯐꯥꯜ ꯏꯁꯀꯤ OC ꯑꯃꯗꯤ ꯑꯣꯅꯔꯦꯕꯜ ꯄꯥꯕꯨꯡ ꯕꯤꯔꯦꯟꯗꯁꯨ ꯌꯥꯝ ꯐꯖꯕ ꯋꯥꯐꯝ ꯊꯝꯂꯛꯄ, ꯑꯗꯨꯒ ꯂꯣꯏꯅꯅ ꯌꯥꯝꯅ ꯍꯥꯏꯗꯤ ꯏꯃꯥꯁꯤꯒꯤ ꯃꯑꯣꯡꯁꯦ ꯌꯦꯡꯕꯁꯤꯀꯣ ꯏꯆꯤꯟ ꯏꯅꯥꯎ ꯃꯌꯥꯝ ꯅꯨꯡꯁꯤꯗ꯭ꯔꯥ ꯍꯥꯏꯁꯦ꯫ ꯑꯩ ꯑꯣꯅꯔꯦꯕꯜ ꯄꯥꯕꯨꯡ ꯕꯤꯔꯦꯟꯒꯤ ꯃꯐꯝꯗ ꯐꯣꯡꯗꯣꯔꯛꯄ ꯋꯥꯐꯝ ꯏꯆꯤꯟ ꯏꯅꯥꯎ ꯃꯌꯥꯝ ꯇꯥꯃꯤꯟꯅꯁꯤꯀꯣ꯫ ꯌꯥꯝ ꯅꯨꯡꯁꯤ ꯏꯃꯥꯁꯤꯒꯤ ꯃꯇꯧꯁꯦ꯫ ꯑꯗꯨꯗꯤ ꯌꯦꯡꯃꯤꯟꯅꯁꯤꯀꯣ ꯏꯆꯤꯟ ꯏꯅꯥꯎ ꯃꯌꯥꯝ꯫ ꯉꯁꯤꯁꯦ ꯍꯨꯛ ꯁꯤꯜꯂꯨꯕ ꯅꯍꯥꯟ ꯆꯤꯐ ꯃꯤꯅꯤꯁꯇꯔꯅ ꯏꯃꯥꯒꯤ ꯍꯨꯛꯁꯦ ꯁꯦꯒꯥꯏꯔꯦ, ꯃꯣꯏꯒꯤ SPꯗ ꯁꯤꯟꯕꯤꯌꯨ ꯍꯥꯏꯕꯗꯣ꯫ ꯍꯣꯏ, ꯑꯗꯨꯅꯦ꯫ ꯅꯨꯃꯤꯠ ꯀꯌꯥꯅꯤ ꯂꯩꯔꯒ ꯉꯁꯤꯁꯦ ꯇꯥꯡ 27ꯅꯤꯀꯣ, ꯖꯅꯋꯥꯔꯤꯒꯤ꯫ ꯉꯁꯤꯁꯦ ꯁꯤꯜꯂꯛꯑꯕꯣ ꯏꯃꯥꯁꯦ? ꯍꯣꯏ, ꯍꯣꯏ, ꯁꯤꯜꯂꯛꯑꯦ ꯏꯕꯨꯡꯉꯣ꯫ ꯌꯥꯝ ꯅꯨꯡꯉꯥꯏꯔꯦ꯫ ꯂꯨꯄꯥ ꯀꯌꯥꯗꯤ ꯆꯪꯉꯤ? ꯑꯗꯨꯒ ꯃꯣꯏꯅ ꯂꯨꯄꯥ ꯀꯌꯥ ꯄꯤꯕꯤꯔꯛꯑꯦ? 3500ꯅꯤ ꯍꯥꯏꯌꯦ꯫ ꯑꯗ ꯑꯩꯅ ꯊꯥꯎꯒꯤ ꯈꯔ ꯍꯜꯂꯣꯅ ꯂꯨꯄꯥ 50 ꯈꯔ ꯍꯜꯍꯜꯂꯛꯏ꯫ ꯑꯣ, 3500ꯁꯦ SPꯅ ꯄꯤꯔꯛꯏꯔꯥ ꯅꯠꯇ꯭ꯔꯒ? ꯇ꯭ꯔꯥꯐꯤꯛ OCꯅ ꯄꯤꯔꯛꯄꯅꯤ꯫ ꯑꯣ, ꯏꯝꯐꯥꯜ ꯏꯁꯀꯤ ꯇ꯭ꯔꯥꯐꯤꯛ OCꯅꯀꯣ? ꯌꯦꯡꯒꯦꯀꯣ, ꯌꯥꯝ ꯐꯖꯔꯦꯀꯣ, ꯌꯥꯝ ꯁꯤꯜꯂꯦ꯫ ꯑꯍꯟꯕ ꯑꯃ ꯁꯤꯟꯕꯤꯔꯦ ꯏꯅꯦꯒꯤꯁꯤ ꯅꯍꯥꯟ ꯑꯣꯅꯔꯦꯕꯜ CMꯅ ꯃꯥꯏ ꯍꯨꯛꯁꯦ SP ꯀꯧꯁꯜꯂꯒ ꯁꯦꯒꯥꯏꯕꯗꯨꯗ ꯁꯤꯟꯕꯤꯔꯣꯅ꯫ ꯌꯥꯝ ꯐꯖꯔꯦ ꯏꯃꯥꯀꯣ꯫ ꯁꯤꯁꯤꯅꯤ꯫ ꯌꯥꯝ ꯊꯨꯅ ꯁꯤꯟꯕꯤꯔꯦ꯫ ꯄꯣꯖꯤꯇꯤꯚ ꯑꯣꯏꯅ ꯊꯕꯛ ꯐꯖꯅ ꯇꯧꯕꯤꯔꯦ꯫ ꯑꯗꯨ ꯏꯅꯦ, ꯀꯩꯅꯣꯝꯇ ꯍꯪꯖꯒꯦ, ꯑꯣꯅꯔꯦꯕꯜ CMꯗ ꯀꯔꯤ ꯍꯥꯏꯅꯤꯡꯒꯦ? ꯅꯍꯥꯟꯒꯤ ꯌꯥꯝ ꯊꯨꯅ ꯈꯨꯗꯛꯇ ꯁꯤꯟꯕꯤꯌꯨ ꯍꯥꯏꯔꯒ ꯁꯤꯟꯕꯁꯦ꯫ ꯑꯣ, ꯑꯩ ꯀꯩꯅꯣ, CMꯕꯨ ꯌꯥꯝ ꯊꯥꯒꯠꯆꯩ꯫ ꯃꯇꯦꯡ ꯄꯥꯡꯕꯤꯕꯒꯤꯗꯃꯛꯇ ꯌꯥꯝ ꯊꯥꯒꯠꯆꯩ꯫ ꯑꯣ, ꯐꯔꯦ, ꯐꯔꯦ꯫ ꯃꯇꯝ ꯈꯨꯗꯤꯡꯃꯛꯇ ꯑꯐꯕꯗ ꯑꯣꯏꯕꯤꯔꯣꯅ ꯍꯥꯏꯖꯅꯤꯡꯉꯤ꯫ ꯏꯆꯤꯟ ꯏꯅꯥꯎ ꯃꯌꯥꯝꯁꯨ ꯎꯕꯤꯔꯦ ꯏꯃꯥꯁꯤꯒꯤ ꯃꯇꯧꯁꯦ꯫ ꯌꯥꯝ ꯅꯨꯡꯁꯤ ꯏꯃꯥꯁꯤꯒꯤ ꯃꯇꯧꯁꯦ꯫ ꯑꯁꯨꯝꯅ ꯏꯃꯥꯁꯤꯡꯁꯨ ꯑꯀꯤꯕ ꯑꯃꯗꯤ ꯏꯀꯥꯏꯕ ꯂꯩꯇꯅ ꯃꯅꯤꯄꯨꯔ ꯂꯝꯗꯝ ꯑꯁꯤꯗ ꯁꯦꯟ ꯇꯥꯟꯕ ꯍꯥꯏꯕꯁꯦ ꯅꯨꯄꯤ ꯅꯨꯄꯥ ꯈꯥꯏꯗꯅ ꯇꯥꯟꯕ ꯇꯥꯔꯗꯤ ꯃꯅꯤꯄꯨꯔ ꯂꯝꯗꯝ ꯑꯁꯦ ꯁꯣꯏꯗꯅ ꯆꯥꯎꯈꯠꯂꯛꯀꯅꯤ ꯍꯥꯏꯕ ꯊꯥꯖꯩ꯫ ꯑꯗꯨ ꯏꯆꯤꯟ ꯏꯅꯥꯎ ꯃꯌꯥꯝ, ꯚꯤꯗꯤꯑꯣ ꯑꯁꯤ ꯃꯇꯥꯡꯁꯤꯗ ꯇꯦꯟꯁꯤꯟꯖꯔꯒꯦ, ꯑꯗꯨꯒ ꯁꯣꯏꯈꯤꯕ ꯂꯥꯟꯈꯤꯕ ꯌꯥꯎꯔꯁꯨ ꯏꯆꯤꯟ ꯏꯅꯥꯎ ꯃꯌꯥꯝ ꯉꯥꯛꯄꯤꯒꯅꯤ꯫ ꯑꯗꯨ ꯃꯊꯪꯗ ꯑꯃꯨꯛ ꯁꯣꯏꯗꯅ ꯊꯦꯡꯅꯖꯔꯁꯤ꯫ ꯃꯇꯥꯡꯁꯤꯗ ꯀꯥꯏꯅꯃꯤꯟꯅꯔꯁꯤ꯫